ꯑꯕꯣꯛ, ꯉꯁꯤꯒꯤ ꯏꯟꯁꯥꯡꯁꯤꯕꯨ ꯑꯕꯣꯛꯅ ꯍꯥꯏꯔꯒ ꯊꯣꯡꯍꯜꯂꯤꯔꯣ? ꯅꯠꯇ꯭ꯔꯒ ꯑꯔꯨꯕꯤ ꯃꯇꯣꯝꯇ ꯃꯁꯥꯅ ꯊꯣꯡꯉꯝꯃꯤꯔꯣ? ꯑꯩꯅ ꯈ꯭ꯋꯥꯏ ꯄꯥꯝꯕ ꯏꯟꯁꯥꯡꯅꯦ꯫ ꯌꯥꯝ ꯍꯥꯎꯋꯦ ꯑꯕꯣꯛ꯫ ꯑꯕꯣꯛꯅ ꯁꯣꯏꯗꯅ ꯍꯥꯏ ꯑꯣꯏꯔꯝꯒꯅꯤ꯫ ꯍꯥꯏꯕ꯭ꯔꯣ ꯑꯕꯣꯛ? ꯀꯗꯥꯏꯗꯩ ꯍꯥꯏꯗꯧꯅꯣꯅꯦ? ꯍꯥꯏꯗꯦꯅꯦ, ꯃꯥꯅ ꯃꯁꯥꯅ ꯊꯣꯡꯖꯔꯤꯕꯅꯤꯅꯦ꯫ ꯑꯩꯅ ꯅꯃꯥꯗꯁꯨ ꯍꯪꯂꯕꯅꯤ, ꯅꯃꯥꯅꯁꯨ ꯊꯣꯡꯉꯣ ꯍꯥꯏꯗꯦꯌꯦ꯫ ꯃꯥꯅ ꯀꯣꯏꯊꯤ ꯊꯤꯗꯨꯅ ꯊꯣꯡꯂꯤꯕꯅꯤ꯫ ꯆꯥꯕ ꯌꯥꯗ꯭ꯔꯕꯔꯣ? ꯀꯥꯏꯗꯩꯅꯣꯗ ꯑꯕꯣꯛ, ꯆꯥꯕ ꯌꯥꯗꯕ ꯅꯠꯇꯦ꯫ ꯍꯥꯎꯔꯤꯅꯤ, ꯑꯩꯅ ꯈ꯭ꯋꯥꯏ ꯄꯥꯝꯕ ꯏꯟꯁꯥꯡꯗꯨꯕꯨ ꯀꯃꯥꯏꯅ ꯆꯥꯕ ꯌꯥꯔꯣꯏꯗꯣꯏꯅꯣ? ꯍꯥꯎꯋꯦꯕ꯫ ꯑꯗꯣ ꯑꯕꯣꯛꯅ ꯍꯥꯏꯕꯁꯨ ꯅꯠꯇꯕ, ꯏꯃꯥꯅꯁꯨ ꯍꯥꯏꯗꯕ, ꯑꯗꯨꯒ ꯃꯥ ꯃꯇꯣꯝꯇ ꯈꯪꯖꯔꯤꯕ꯫ ꯑꯗꯨ ꯃꯥ ꯀꯃꯥꯏꯅ ꯈꯪꯉꯤꯖꯥꯠꯅꯣ ꯑꯩ ꯈ꯭ꯋꯥꯏ ꯄꯥꯝꯕ ꯏꯟꯁꯥꯡꯁꯤꯕꯨ? ꯅꯠꯇ꯭ꯔꯒꯅ ꯇꯥꯟ ꯆꯥꯟꯅꯗꯅ ꯇꯧꯔꯤꯖꯥꯠꯂꯥ? ꯇꯥꯟ ꯆꯥꯟꯅꯕ ꯑꯣꯏꯔꯝꯃꯣꯏꯅꯦ ꯅꯪꯕꯨ꯫ ꯏꯁꯨꯁꯦ ꯑꯩꯗꯤ ꯅꯨꯡꯁꯤꯕꯅ, ꯑꯩꯗꯤ ꯃꯥꯁꯦ ꯏꯃꯨꯡ ꯑꯁꯤꯗ ꯑꯗꯨꯝ ꯂꯩꯍꯜꯂꯁꯤꯔꯥ ꯈꯜꯂꯕꯅꯤ ꯑꯕꯣꯛꯇꯤ꯫ ꯏꯃꯨꯡ ꯑꯁꯤꯗ ꯇꯧꯔꯤꯕ ꯊꯕꯛ ꯏꯪꯈꯥꯡ, ꯑꯗꯒꯤ ꯑꯩꯒꯤ ꯁꯦꯕꯥ ꯇꯧꯕꯤꯔꯤꯕ, ꯌꯦꯡꯉꯣ, ꯑꯕꯣꯛꯀꯤ ꯁꯦꯕꯥ ꯇꯧꯕꯤꯔꯤꯕ, ꯐꯤ ꯁꯨꯔꯦ, ꯐꯖꯩꯗꯣ, ꯅꯥꯜꯂꯤ, ꯃꯑꯣꯡ ꯇꯥꯏ, ꯆꯥꯛ ꯏꯟꯁꯥꯡꯃꯛꯇ ꯊꯣꯡꯉꯦ, ꯍꯥꯎꯏ, ꯏꯃꯨꯡ ꯑꯁꯤꯒꯤ ꯑꯋꯥꯠ ꯑꯄꯥ ꯂꯣꯏꯅ ꯈꯪꯉꯤ ꯃꯥꯗꯤ꯫ ꯃꯥꯁꯤꯅꯅꯦ ꯏꯃꯨꯡ ꯑꯁꯤꯗ ꯑꯗꯨꯝ ꯂꯩꯔꯕꯗꯤ ꯑꯕꯣꯛꯇꯤ ꯀꯌꯥꯗ ꯅꯨꯡꯉꯥꯏꯒꯗꯕ, ꯄꯨꯟꯁꯤ ꯁꯥꯡꯒꯗꯕ ꯃꯥꯜꯂꯤ ꯏꯕꯨꯡꯉꯣ, ꯃꯥꯅ ꯌꯨꯝ ꯑꯁꯤꯗ ꯑꯗꯨꯝ ꯂꯩꯔꯕꯗꯤ꯫ ꯑꯕꯣꯛ, ꯂꯩꯁꯅꯨ ꯀꯩꯅꯣ, ꯍꯧꯖꯤꯛꯁꯨ ꯂꯩꯔꯤꯁꯤꯗꯤ꯫ ꯃꯥꯅ ꯍꯦꯛ ꯂꯩꯔꯤꯐꯥꯎ ꯂꯩꯁꯅꯨ ꯀꯩꯅꯣ꯫ ꯑꯕꯣꯛ ꯅꯨꯡꯉꯥꯏꯔꯗꯤ ꯑꯗꯨꯝ ꯍꯌꯦꯡ ꯑꯃꯨꯛ ꯂꯩꯔꯁꯨ ꯀꯩꯁꯨ ꯀꯥꯏꯗꯦ ꯀꯩꯅꯣ, ꯑꯗꯨꯝ ꯂꯩꯁꯅꯨ꯫ ꯃꯥꯕꯨ ꯀꯅꯥꯅ ꯆꯠꯂꯣ ꯍꯥꯏꯔꯒꯦ? ꯆꯠꯂꯣ ꯍꯥꯏꯕ ꯃꯤꯒ ꯌꯥꯎꯕ꯭ꯔꯣ ꯑꯕꯣꯛ? ꯂꯩꯔꯤꯁꯤꯗꯤ ꯑꯗꯨꯝ ꯂꯩꯖꯁꯅꯨ ꯀꯩꯅꯣ꯫ ꯑꯕꯣꯛꯅ ꯂꯩꯍꯟꯅꯤꯡꯉꯤꯕ ꯃꯑꯣꯡꯗꯤ ꯑꯁꯨꯝꯅ ꯑꯁꯨꯝ ꯂꯩꯕ ꯅꯠꯇꯦꯗ꯫ ꯑꯕꯣꯛꯀꯤ ꯋꯥꯈꯜꯗ ꯁꯨꯝ ꯈꯟꯖꯔꯤꯕꯗꯤ ꯑꯩꯈꯣꯏꯒꯤ ꯏꯃꯨꯡ ꯑꯁꯤꯒꯤꯁꯨ ꯁꯦꯕꯥꯁꯨ ꯐꯖꯅ ꯇꯧꯕꯤꯕ, ꯕꯦꯕꯥꯔꯁꯨ ꯂꯩꯕ, ꯋꯥꯉꯥꯡ ꯁꯉꯥꯡꯁꯨ ꯐꯖꯕ, ꯏꯪꯅ ꯇꯞꯄꯤꯕ ꯑꯁꯤꯁꯦ ꯑꯩꯗꯤ ꯋꯥꯈꯜ ꯑꯃ ꯑꯁꯨꯝ ꯈꯜꯂꯤꯕꯅꯤ ꯑꯕꯣꯛꯇꯤ꯫ ꯀꯔꯤ ꯋꯥꯈꯜꯅꯣ ꯑꯕꯣꯛ? ꯍꯥꯏꯌꯨ ꯀꯩꯅꯣ, ꯅꯁꯨꯗꯁꯨ ꯈꯪꯍꯜꯂꯣ꯫ ꯑꯕꯣꯛ ꯈꯛꯇ ꯑꯗꯨꯝ ꯈꯪꯉꯒ ꯈꯜꯂ ꯑꯗꯨꯝ ꯂꯩꯕꯗꯨꯗꯤ ꯋꯥꯅꯕꯅꯦ꯫ ꯅꯁꯨꯗꯁꯨ ꯈꯔ ꯍꯥꯏꯌꯨ ꯀꯩꯅꯣ꯫ ꯀꯔꯤꯅꯣ ꯈꯜꯂꯤꯕꯣ? ꯑꯕꯣꯛꯅꯕꯨ ꯅꯉꯣꯟꯗ ꯀꯔꯝꯅ ꯍꯥꯏꯔꯁꯤꯒꯦ ꯈꯪꯗꯔꯦꯗ ꯇꯧꯔꯤꯁꯦ꯫ ꯍꯥꯏꯗꯕꯗꯤ ꯌꯥꯗ꯭ꯔꯦ꯫ ꯍꯥꯏꯔꯒꯦ꯫ ꯑꯔꯨꯕꯤ ꯑꯁꯦ ꯏꯁꯨꯒꯤꯅꯦ ꯑꯣꯏꯔꯁꯤꯔꯥ ꯍꯥꯏꯅ ꯑꯕꯣꯛꯅ ꯈꯜꯂꯛꯂꯤꯕ꯫ ꯏꯃꯨꯡ ꯑꯁꯤꯒꯤ ꯂꯣꯏꯅꯁꯨ ꯈꯪꯕ, ꯑꯩꯈꯣꯏꯅꯁꯨ ꯁꯤꯠ ꯅꯥꯟꯅ ꯈꯪꯕ, ꯃꯕꯨꯛ ꯃꯄꯥꯎꯅ ꯐꯔꯤꯕ ꯑꯁꯤꯅ ꯏꯁꯨ ꯅꯨꯄꯤ ꯑꯣꯏꯔꯕꯗꯤ ꯑꯕꯣꯛꯇꯤ ꯍꯔꯥꯎꯔꯅꯤꯗ꯫ ꯅꯪꯒꯤ ꯅꯆꯟꯅꯨꯄꯤ ꯑꯁꯤꯒꯨꯝꯕ ꯍꯌꯦꯡ ꯃꯊꯣꯡ ꯃꯔꯥꯡ ꯈꯪꯗꯕ ꯑꯃ ꯂꯥꯛꯂꯣ, ꯏꯃꯨꯡ ꯑꯁꯤ ꯄꯨꯔꯥ ꯁꯂꯥꯛ ꯁꯥꯒꯗꯧꯕ ꯁꯔꯨꯛꯄꯨꯗꯤ ꯑꯩꯈꯣꯏꯅꯁꯨ ꯐꯖꯅ ꯈꯪꯂꯕ, ꯃꯕꯨꯛ ꯃꯄꯥꯎꯁꯨ ꯐꯔꯕ ꯍꯥꯏꯅ ꯇꯥꯟꯅꯕꯁꯨ ꯌꯥꯔꯕ ꯑꯔꯨꯕꯤ ꯑꯁꯦ, ꯏꯁꯨ ꯑꯁꯦ ꯑꯩꯗꯤ ꯅꯨꯡꯁꯤꯈ꯭ꯔꯦ꯫ ꯑꯁꯤꯁꯦ ꯏꯁꯨꯒꯤꯅꯦ, ꯏꯁꯨ ꯑꯣꯏꯔꯁꯤꯀꯣ꯫ ꯌꯥꯔꯕ ꯅꯠꯇ꯭ꯔꯣ ꯅꯪꯕꯣ? ꯑꯦ, ꯑꯕꯣꯛ! ꯏꯁ, ꯑꯕꯣꯛꯃꯛꯅ ꯑꯗꯨꯃꯥꯏꯅ ꯍꯥꯏꯔꯗꯤ ꯂꯣꯏꯔꯦ꯫ ꯇꯜꯂꯤꯗ, ꯀꯥꯏꯗꯩꯅꯣ ꯑꯕꯣꯛ, ꯑꯩꯗꯤ ꯍꯧꯖꯤꯛ ꯅꯨꯄꯤ ꯑꯉꯥꯡꯒꯤ ꯋꯥꯈꯜꯁꯨ ꯂꯩꯇꯦ꯫ ꯋꯥꯠꯂꯤ ꯑꯩꯗꯤ ꯌꯨꯝ ꯄꯥꯟꯗꯧ ꯃꯇꯝ꯫ ꯀꯥꯏꯗꯩꯅꯣ ꯍꯧꯖꯤꯛ ꯌꯨꯝ ꯄꯥꯜꯂꯣ ꯀꯥꯏꯅ? ꯑꯕꯣꯛ, ꯑꯩ ꯅꯨꯄꯤꯒ ꯊꯤꯔꯣꯏꯗ꯫ ꯋꯥꯠꯂꯤ, ꯑꯉꯥꯡ ꯑꯣꯏꯔꯤ, ꯀꯥꯏꯗꯩꯅꯣ? ꯇꯜꯂꯦꯕ ꯑꯩ꯫ ꯏꯕꯨꯡꯉꯣ, ꯅꯪ ꯌꯥꯗꯕ ꯌꯥꯗꯦꯀꯣ꯫ ꯑꯕꯣꯛꯅꯅꯦ, ꯇꯔꯦꯠ ꯇꯔꯥ ꯊꯣꯛꯅ ꯈꯜꯂꯕꯅꯤ꯫ 100ꯔꯛ ꯈꯜꯂꯕ ꯃꯇꯨꯡꯗ ꯑꯕꯣꯛꯅ ꯉꯁꯤ ꯅꯪꯉꯣꯟꯗ ꯍꯧꯗꯣꯔꯛꯂꯤꯕꯁꯤꯅꯤ꯫ ꯌꯥꯗꯕ ꯌꯥꯗꯦꯀꯣ꯫ ꯃꯥ ꯑꯃꯨꯛ ꯐꯕꯗꯤꯅꯦ, ꯀꯗꯥꯏꯗ ꯆꯠꯇꯨꯅ ꯊꯤꯔꯕꯁꯨ ꯐꯪꯂꯔꯣꯏ꯫ ꯍꯌꯦꯡ ꯃꯊꯣꯡ ꯃꯔꯥꯡ ꯈꯪꯗꯅ ꯅꯪꯒꯤ ꯅꯆꯟꯅꯨꯄꯤ ꯑꯁꯤꯒꯨꯝꯕ ꯑꯃ ꯂꯥꯛꯂꯣ ꯀꯔꯤꯅꯣ ꯏꯃꯨꯡ ꯑꯁꯦ? ꯑꯗꯨꯒꯤ ꯁꯔꯨꯛꯄꯨꯗꯤ ꯐꯖꯅꯁꯨ ꯈꯪꯂꯕ, ꯐꯁꯨ ꯌꯥꯝꯅ ꯐꯔꯕ ꯑꯁꯦ ꯏꯁꯨꯒꯤꯅꯦ, ꯏꯁꯨ ꯅꯨꯄꯤ ꯑꯣꯏꯔꯁꯤ꯫ ꯌꯥꯗꯕ ꯌꯥꯗꯦꯀꯣ, ꯑꯕꯣꯛꯅ ꯍꯥꯏꯔꯤꯁꯦ꯫ ꯏꯁꯨꯕꯨ ꯐꯍꯟꯅꯤꯡꯕꯒꯤꯅꯤ꯫ ꯌꯨꯝ ꯑꯁꯤꯒꯤꯁꯨ ꯈꯜꯂꯒ ꯍꯥꯏꯔꯤꯕꯅꯤꯀꯣ꯫ ꯑꯕꯣꯛ, ꯑꯁ, ꯑꯩ ꯀꯔꯤ ꯍꯥꯏꯗꯣꯏꯅꯣ ꯈꯪꯗꯦꯗ꯫ ꯑꯕꯣꯛꯅ ꯍꯥꯏꯕꯗꯁꯨ ꯂꯩꯊꯣꯛꯄꯁꯨ ꯉꯝꯗꯦ, ꯅꯁꯨꯁꯤ ꯇꯧꯔꯤꯁꯤ꯫ ꯒ꯭ꯌꯥꯟ ꯇꯥꯗꯦꯗ ꯑꯕꯣꯛ, ꯑꯩ ꯀꯔꯤ ꯍꯥꯏꯗꯣꯏꯅꯣ? ꯑꯕꯣꯛꯅ ꯃꯨꯟꯅ ꯈꯜꯂꯕ ꯃꯇꯨꯡꯗ ꯏꯁꯨꯗ ꯉꯁꯤ ꯍꯧꯗꯣꯛꯂꯤꯕꯁꯤꯅꯤꯀꯣ꯫ ꯌꯥꯔꯣ, ꯌꯥꯔꯣ꯫ ꯑꯕꯣꯛꯅ ꯏꯁꯨꯒꯤ ꯐꯠꯇꯅꯕ ꯁꯤꯟꯒꯗꯕ ꯅꯠꯇꯦ꯫ ꯅꯨꯄꯤ ꯃꯆꯥꯁꯦ ꯌꯥꯝꯅꯁꯨ ꯐꯩ꯫ ꯏꯁꯨꯒꯤ ꯏꯁꯨ ꯑꯣꯏꯕꯗꯅꯦ, ꯏꯁꯨ ꯅꯨꯄꯤ ꯑꯣꯏꯕꯗꯅꯦ, ꯃꯇꯤꯛ ꯆꯥꯏ꯫ ꯑꯕꯣꯛꯅ ꯌꯥꯝ ꯄꯥꯝꯃꯤ꯫ ꯌꯥꯗꯕ ꯌꯥꯗꯦꯀꯣ꯫ ꯑꯕꯣꯛ, ꯑꯁ, ꯑꯩ ꯒ꯭ꯌꯥꯟ ꯃꯝꯃꯦꯗ ꯇꯧꯔꯤꯁꯦ, ꯑꯕꯣꯛ, ꯑꯁ꯫ ꯑꯩꯅ ꯈꯟꯗꯅ ꯂꯩꯔꯤꯉꯩꯁꯤꯗ ꯑꯕꯣꯛꯅ ꯑꯃꯨꯛ ꯂꯣꯏꯅ ꯐꯣꯡꯗꯣꯛꯈ꯭ꯔꯦ꯫ ꯆꯞ ꯆꯥꯔꯦ, ꯑꯩꯅ ꯅꯤꯡꯉꯝꯕ ꯂꯣꯏꯅ ꯊꯨꯡꯉꯅꯤ꯫ ꯏꯕꯨꯡꯉꯣ, ꯑꯕꯣꯛꯅ ꯍꯥꯏꯔꯤꯕꯁꯤꯅꯤ, ꯌꯥꯗꯕ ꯌꯥꯗꯦꯀꯣ꯫ ꯑꯕꯣꯛꯇꯤ ꯌꯥꯔꯦ ꯍꯥꯏꯗꯅ ꯂꯧꯔꯕꯅꯤꯀꯣ꯫ ꯑꯕꯣꯛ ꯍꯔꯥꯎꯔꯕꯅꯤ꯫ ꯑꯕꯣꯛ, ꯑꯩ ꯌꯨꯝ ꯄꯥꯜꯂꯔꯣꯏꯒꯦꯃꯦ, ꯑꯕꯣꯛ, ꯑꯉꯥꯡ ꯑꯣꯏꯔꯤꯗ꯫ ꯌꯨꯝ ꯄꯥꯟꯕ ꯌꯥꯔꯦ, ꯍꯧꯖꯤꯛ ꯀꯔꯤꯒꯤ ꯑꯉꯥꯡꯅꯣ? ꯃꯄꯨꯡ ꯃꯔꯩ ꯐꯥꯔꯕꯅꯤ꯫ ꯍꯧꯖꯤꯛꯇꯒꯤ ꯑꯃꯨꯛ ꯍꯦꯟꯊꯈ꯭ꯔꯕꯗꯤ ꯑꯗꯨꯝ ꯇꯟꯗꯨꯅ ꯇꯣꯛꯈ꯭ꯔꯅꯤ꯫ ꯑꯕꯣꯛꯅ ꯏꯁꯨꯒꯤ ꯁꯤꯜꯂꯤꯕꯁꯦ, ꯑꯕꯣꯛꯅ ꯏꯁꯨꯒꯤ ꯐꯍꯟꯅꯤꯡꯕꯒꯤꯗꯃꯛꯅꯤ꯫ ꯐꯔꯦ, ꯐꯔꯦ, ꯑꯕꯣꯛꯁꯨ ꯍꯔꯥꯎꯔꯦ ꯉꯁꯤꯗꯤ꯫ ꯍꯌꯦꯡꯗꯣ ꯏꯁꯨ ꯅꯨꯄꯤ ꯑꯔꯨꯕꯤꯒꯅꯦ, ꯅꯪꯒꯅꯦ, ꯑꯕꯣꯛꯀꯤ ꯋꯥꯇꯔ ꯕꯦꯒꯇꯣ ꯌꯥꯗ꯭ꯔꯕꯅꯤ꯫ ꯅꯪ ꯊꯕꯛ ꯆꯠꯇ꯭ꯔꯤꯉꯩꯗꯅꯦ, ꯑꯃꯨꯛꯇ ꯂꯩꯕ ꯆꯠꯃꯤꯟꯅꯔꯨ ꯀꯣ꯫ ꯑꯕꯣꯛ, ꯑꯔꯨꯕꯤꯒ ꯆꯠꯇ꯭ꯔꯁꯨ ꯑꯩ ꯊꯕꯛ ꯆꯠꯄ ꯑꯣꯐꯤꯁ ꯍꯜꯂꯛꯄꯗ ꯑꯗꯨꯝ ꯂꯩꯔꯛꯀꯦꯕ꯫ ꯀꯔꯤꯅꯣ, ꯃꯥ ꯆꯠꯃꯤꯟꯅꯗ꯭ꯔꯁꯨ ꯌꯥꯏ ꯀꯩꯅꯣ, ꯑꯕꯣꯛ꯫ ꯌꯥꯗꯦ, ꯌꯥꯗꯦ꯫ ꯃꯥꯒ ꯆꯠꯃꯤꯟꯅꯔꯒ ꯂꯩꯒꯗꯕꯅꯤ, ꯑꯕꯣꯛꯅ ꯍꯥꯏꯔꯤꯁꯤꯅꯤ꯫ ꯃꯍꯥꯛꯅꯅꯦ, ꯄꯣꯠꯇꯣ ꯐꯕ ꯐꯠꯇꯕ ꯂꯣꯏꯅ ꯈꯪꯕꯅꯤ ꯃꯥꯗꯤ꯫ ꯃꯥꯕꯨ ꯈꯜꯍꯜꯂꯨ꯫ ꯃꯥꯅ ꯈꯜꯂꯒ ꯂꯩꯔꯛꯄꯗꯣ ꯑꯕꯣꯛ ꯄꯥꯝꯃꯤ꯫ ꯌꯥꯗꯦꯀꯣ, ꯍꯌꯦꯡ ꯑꯌꯨꯛꯇ ꯆꯠꯃꯤꯟꯅꯔꯨꯔꯣ꯫ ꯑꯕꯣꯛꯅꯁꯨ ꯃꯉꯣꯟꯗ ꯍꯥꯏꯔꯒꯦꯀꯣ꯫ ꯑꯁ, ꯑꯩꯈꯣꯏ ꯑꯕꯣꯛꯁꯤꯗꯤ ꯄꯨꯔꯥ ꯕꯦꯔꯥꯅꯤ꯫ ꯍꯣꯏ ꯑꯕꯣꯛ, ꯑꯩ ꯆꯠꯃꯤꯟꯅꯔꯒꯦ ꯍꯌꯦꯡ ꯑꯌꯨꯛꯇ꯫ ꯃꯉꯣꯟꯗꯁꯨ ꯈꯔ ꯍꯥꯏꯔꯣ ꯑꯕꯣꯛ꯫ ꯆꯠꯂꯣ, ꯆꯠꯂꯣ, ꯅꯪ ꯅꯊꯧ ꯇꯧꯖꯔꯨꯔꯣ꯫ ꯑꯔꯨꯕꯤꯗꯁꯨ ꯍꯥꯏꯔꯒꯦꯀꯣ, ꯍꯌꯦꯡ ꯅꯪꯒ ꯆꯠꯃꯤꯟꯅꯔꯣ꯫ ꯆꯠꯂꯣ, ꯆꯠꯂꯣ꯫ ꯍꯣꯏ ꯑꯕꯣꯛ, ꯑꯗꯨꯗꯤ ꯑꯩ ꯀꯩ ꯀꯩꯅꯣ ꯈꯔ ꯇꯧꯔꯨꯈꯤꯒꯦ꯫ ꯆꯪꯉꯒꯦ ꯑꯕꯣꯛ꯫ ꯏꯕꯨꯡꯉꯣ, ꯏꯕꯨꯡꯉꯣꯗ ꯉꯁꯤꯗꯤ ꯏꯃꯥ ꯋꯥ ꯑꯃꯇ ꯍꯧꯗꯣꯛꯀꯦ ꯍꯥꯏꯗꯨꯅ ꯂꯥꯛꯂꯤꯕꯅꯤ꯫ ꯏꯃꯥ, ꯀꯔꯤ ꯋꯥꯐꯝꯅꯣ? ꯑꯗꯨꯝ ꯍꯥꯏꯕꯤꯌꯣ ꯅꯆꯥꯗ꯫ ꯏꯆꯥꯅ ꯏꯃꯥꯗꯗꯤ ꯁꯥꯎꯒꯅꯨꯀꯣ, ꯂꯥꯟꯅ ꯈꯟꯒꯅꯨ꯫ ꯄꯨꯝꯅꯃꯛꯀꯤ ꯈꯜꯂꯒ ꯏꯃꯥꯅ ꯋꯥꯐꯝ ꯑꯁꯦ ꯏꯆꯥꯗ ꯍꯧꯗꯣꯛꯂꯤꯕꯅꯤ꯫ ꯏꯃꯥ, ꯋꯥꯐꯝꯗꯣ ꯑꯗꯨꯝ ꯍꯥꯏꯕꯤꯌꯣ꯫ ꯀꯔꯤ ꯋꯥꯐꯝꯅꯣ? ꯏꯁꯨ ꯅꯨꯄꯥ ꯃꯅꯤ ꯊꯣꯏꯕꯒꯤ ꯋꯥꯐꯝꯅꯤ꯫ ꯏꯁꯨ ꯅꯨꯄꯤ ꯑꯃ ꯊꯤꯕꯒꯤꯅꯤꯗ꯫ ꯑꯩꯈꯣꯏꯅ ꯆꯠꯇꯨꯅ ꯊꯤꯔꯨꯗ꯭ꯔꯕꯁꯨ, ꯃꯤꯠꯅ ꯈꯣꯡꯅ ꯎꯔꯕ, ꯑꯩꯈꯣꯏꯒꯤ ꯁꯦꯕꯥꯁꯨ ꯐꯖꯅ ꯇꯧꯕꯤꯔꯤꯕ, ꯌꯨꯝ ꯑꯁꯤꯗ ꯂꯩꯔꯤꯕ ꯏꯁꯨ ꯅꯨꯄꯤ ꯑꯔꯨꯕꯤ ꯑꯁꯦ ꯏꯁꯨ ꯅꯨꯄꯥ ꯃꯅꯤ ꯊꯣꯏꯕꯒꯤ ꯏꯁꯨ ꯅꯨꯄꯤ ꯑꯣꯏꯔꯁꯤꯔꯥ ꯍꯥꯏꯅ ꯏꯆꯥꯗ ꯍꯧꯗꯣꯛꯂꯤꯕꯁꯤꯅꯤ꯫ ꯑꯦ, ꯏꯃꯥ, ꯅꯆꯥꯅꯁꯨ ꯏꯃꯥꯗ ꯍꯧꯗꯣꯛꯅꯤꯡꯗꯨꯅ ꯂꯩꯔꯝꯂꯤꯕꯅꯤ꯫ ꯑꯗꯨꯕꯨ ꯏꯃꯥꯅ ꯁꯥꯎꯔꯛꯀꯗ꯭ꯔꯥ ꯈꯟꯗꯨꯅ ꯅꯆꯥꯗꯤ ꯉꯍꯥꯟꯗꯒꯤ ꯍꯥꯏꯗꯗꯨꯅ ꯂꯩꯔꯤꯕꯅꯤ꯫ ꯐꯔꯦ ꯏꯃꯥ, ꯅꯆꯥꯅꯁꯨ ꯄꯥꯝꯗꯨꯅ ꯂꯩꯔꯝꯂꯤꯕꯅꯤ꯫ ꯏꯃꯨꯡ ꯑꯁꯤꯒꯤ ꯆꯠꯂꯤꯕ, ꯇꯧꯔꯤꯕ ꯊꯕꯛꯁꯤꯡ ꯑꯁꯦ ꯏꯆꯥꯅꯨꯄꯤ ꯑꯁꯤꯅ ꯇꯧꯕꯁꯦ, ꯏꯃꯥ, ꯑꯩ ꯌꯥꯝꯅ ꯄꯥꯝꯖꯩ꯫ ꯐꯔꯦ, ꯏꯃꯥꯅ ꯁꯤꯜꯂꯤꯕꯁꯦ ꯅꯆꯥꯁꯨ ꯌꯥꯝꯅ ꯍꯔꯥꯎꯖꯩ꯫ ꯑꯗꯨꯅꯤꯗꯅ, ꯑꯩꯒꯤ ꯏꯆꯥꯅꯕꯨ ꯌꯥꯗꯦ ꯍꯥꯏꯕ꯭ꯔꯥ? ꯏꯃꯥꯗꯤ ꯌꯥꯝꯅ ꯄꯥꯝꯖꯔꯦ ꯏꯁꯨ ꯅꯨꯄꯤ ꯑꯁꯦ꯫ ꯏꯃꯥꯒꯤ ꯁꯦꯕꯥ ꯇꯧꯕꯗꯅ ꯃꯔꯣꯜ ꯑꯃ ꯆꯪꯈꯣꯜꯂꯤꯕ, ꯀꯔꯤꯗ ꯁꯣꯏꯈꯤꯒꯗꯒꯦ ꯍꯥꯏꯗꯨꯅ ꯑꯗꯨꯝ ꯁꯦꯟꯅꯕꯤꯔꯤꯕꯅꯤ꯫ ꯏꯃꯥꯁꯨꯅꯦ, ꯏꯁꯨ ꯑꯁꯤꯅ ꯌꯨꯝ ꯑꯁꯤꯗ ꯂꯦꯡꯗꯅ ꯂꯩꯔꯕꯗꯤ ꯀꯨꯏꯅ ꯄꯨꯟꯁꯤꯒꯗꯕ ꯃꯥꯜꯂꯤ ꯏꯕꯨꯡꯉꯣ꯫ ꯏꯃꯥ ꯌꯥꯝꯅ ꯍꯔꯥꯎꯏꯀꯣ꯫ ꯏꯃꯥ, ꯅꯆꯥꯁꯨ ꯌꯥꯝꯅ ꯍꯔꯥꯎꯖꯩ꯫ ꯏꯃꯥꯅ ꯑꯗꯨꯝꯅ ꯍꯥꯏꯔꯛꯄꯁꯦ ꯅꯆꯥꯅꯁꯨ ꯉꯍꯥꯟꯗꯒꯤ ꯏꯃꯥꯗ ꯍꯧꯗꯣꯛꯅꯤꯡꯗꯨꯅ ꯂꯩꯔꯝꯂꯤꯕꯅꯤ꯫ ꯑꯗꯨꯕꯨ ꯏꯃꯥꯅ ꯅꯆꯥꯕꯨ ꯇꯥꯊꯤ ꯇꯥꯊꯤ ꯆꯩꯔꯛꯀꯗ꯭ꯔꯥ ꯈꯟꯗꯅ ꯍꯧꯗꯣꯛꯄ ꯉꯝꯗꯗꯨꯅ ꯂꯩꯔꯝꯕꯅꯤ꯫ ꯐꯔꯦ ꯏꯃꯥ, ꯅꯨꯃꯤꯠ ꯑꯐꯕ ꯑꯃ ꯌꯦꯡꯊꯣꯛꯂꯒ ꯏꯆꯥ ꯑꯁꯦ ꯂꯨꯍꯣꯡꯊꯣꯛꯄꯤꯔꯁꯤ꯫ ꯏꯃꯥꯅꯅꯦ, ꯇꯔꯦꯠ ꯇꯔꯥ ꯊꯣꯛꯅ ꯈꯜꯂꯕꯅꯤ꯫ ꯑꯗꯨꯒꯅꯦ, ꯋꯥꯐꯝ ꯑꯁꯦ ꯏꯆꯥꯗ ꯍꯧꯗꯣꯛꯂꯤꯕꯅꯤ꯫ ꯐꯔꯦ, ꯑꯐꯕ ꯅꯨꯃꯤꯠ ꯑꯃ ꯌꯦꯡꯊꯣꯛꯂꯒ ꯏꯆꯥ ꯑꯁꯦ ꯂꯨꯍꯣꯡꯅꯕ ꯇꯧꯁꯤ꯫ ꯃꯤꯠꯅ ꯈꯣꯡꯅ ꯎꯕ, ꯑꯩꯈꯣꯏꯅꯁꯨ ꯁꯦꯡꯅ ꯈꯪꯂꯕ ꯏꯁꯨ ꯑꯁꯦ ꯌꯨꯝ ꯑꯁꯤꯗ ꯑꯩꯈꯣꯏꯒꯤ ꯁꯦꯕꯥ ꯇꯧꯗꯨꯅ ꯂꯩꯕꯗꯣ, ꯄꯨꯟꯁꯤ ꯆꯨꯞꯄ ꯂꯩꯕꯗꯣ ꯏꯃꯥ ꯄꯥꯝꯃꯤ꯫ ꯅꯨꯃꯤꯠ ꯑꯃ ꯌꯦꯡꯊꯣꯛꯂꯒꯅꯦ, ꯂꯨꯍꯣꯡꯕꯤꯅꯕ ꯇꯧꯔꯁꯤꯀꯣ꯫" "ꯏꯕꯨꯡꯉꯣ, ꯏꯃꯧ ꯅꯨꯄꯤꯒꯤꯁꯨ ꯋꯥ ꯑꯃ ꯇꯥꯗꯕꯗꯤ ꯌꯥꯗꯦ꯫ ꯋꯥ ꯑꯃꯇꯪ ꯍꯪꯁꯤ, ꯃꯍꯥꯛꯁꯨ ꯀꯔꯤ ꯈꯜꯂꯤꯕꯅꯣ ꯍꯥꯏꯕꯗꯣ ꯑꯗꯨ ꯈꯪꯗꯣꯛꯁꯤ꯫ ꯏꯃꯥ ꯏꯆꯥꯇ ꯌꯥꯅꯔꯒ ꯃꯥꯒꯤ ꯋꯥ ꯑꯃꯠꯇ ꯂꯧꯗꯦ ꯍꯥꯏꯗꯨꯅ ꯋꯥꯔꯧꯈꯤꯅꯤ꯫ ꯏꯃꯧ ꯅꯨꯄꯤ ꯑꯗꯣ ꯀꯧꯊꯣꯔꯛꯎ, ꯍꯪꯁꯤ꯫" "ꯏꯃꯥ, ꯅꯆꯥꯅ ꯌꯥꯔꯕꯗꯕꯨ ꯀꯔꯤꯒꯤꯅꯣ? ꯃꯥꯒꯤ ꯃꯊꯧ ꯇꯥꯗ꯭ꯔꯦ, ꯆꯞ ꯃꯥꯟꯅꯩ ꯏꯃꯥ꯫ ꯍꯪꯗ꯭ꯔꯕꯁꯨ ꯌꯥꯔꯦꯗ ꯏꯃꯥ, ꯀꯔꯤꯒꯤꯅꯣ?" "ꯅꯨꯡꯉꯥꯏꯇꯦ, ꯅꯨꯡꯉꯥꯏꯇꯦ꯫ ꯃꯍꯥꯛꯁꯨ ꯏꯃꯨꯡ ꯑꯁꯤꯒꯤ ꯃꯤꯅꯤ꯫ ꯍꯪꯗꯕ ꯅꯨꯡꯉꯥꯏꯇꯦ, ꯀꯧꯊꯣꯔꯛꯎ꯫ ꯇꯥꯔꯤꯕ꯭ꯔꯣ? ꯃꯃꯥ! ꯃꯃꯥ! ꯑꯝꯇ ꯊꯣꯛꯂꯛꯎ ꯍꯥꯏ!" "ꯍꯣꯏ ꯄꯥꯕꯨꯡ, ꯑꯩꯕꯨ ꯀꯧꯕ꯭ꯔꯣ?" "ꯀꯧꯋꯦ, ꯀꯧꯋꯦ꯫ ꯋꯥ ꯑꯃꯇ ꯇꯥꯟꯅꯁꯤ ꯂꯥꯎ ꯍꯥꯏꯗꯅ ꯀꯧꯔꯤꯕꯅꯤ꯫ ꯂꯥꯎ, ꯂꯥꯎ, ꯐꯝꯂꯨ ꯂꯥꯎ ꯅꯪꯁꯨ꯫ ꯏꯕꯦꯝꯃ, ꯅꯪꯁꯨ ꯈꯪꯍꯧꯔꯣ꯫ ꯉꯁꯥꯏꯗꯒꯤ ꯍꯥꯏꯅꯔꯕꯅꯤ꯫ ꯏꯃꯧꯁꯨ ꯌꯨꯝ ꯑꯁꯤꯒꯤ ꯃꯤꯅꯤꯅ, ꯏꯃꯧꯁꯨ ꯇꯥꯍꯟꯅꯤꯡꯗꯨꯅ, ꯈꯪꯍꯟꯅꯤꯡꯗꯨꯅ ꯏꯃꯧꯒꯤ ꯃꯣꯠ ꯑꯃꯁꯨ ꯇꯥꯅꯤꯡꯉꯤ꯫ ꯏꯁꯨ ꯅꯨꯄꯥꯁꯦ, ꯌꯨꯝ ꯑꯁꯤꯗ ꯂꯩꯔꯤꯕ ꯑꯔꯨꯕꯤ ꯑꯁꯦ ꯏꯁꯨ ꯅꯨꯄꯤ ꯑꯣꯏꯅꯕ ꯍꯥꯏꯅꯔꯝꯂꯤꯕꯅꯤ꯫ ꯑꯗꯨ ꯏꯃꯧꯒꯤ ꯃꯣꯠꯅ ꯀꯔꯤ ꯂꯩꯕ?" "ꯏꯃꯥ, ꯏꯃꯥꯕꯨ ꯉꯥꯎꯔꯕ꯭ꯔꯣ? ꯀꯔꯤꯅꯣ ꯍꯥꯏꯔꯤꯕ ꯋꯥꯐꯝꯗꯨꯕꯨ? ꯑꯣꯏꯊꯣꯛꯑꯣꯏꯗꯕ ꯋꯥꯐꯝꯗꯨꯕꯨ ꯃꯤꯅ ꯅꯣꯛꯅꯈꯤꯅꯕ ꯀꯔꯤ ꯋꯥꯈꯜꯂꯣꯟꯅꯣ ꯏꯃꯥ ꯍꯣꯏꯅ ꯈꯟꯕꯤꯔꯤꯗꯨꯕꯨ? ꯅꯃꯧꯗꯤ ꯌꯥꯅꯤꯡꯗꯦ ꯃꯗꯣ꯫ ꯌꯨꯝ ꯑꯁꯤꯗ ꯊꯕꯛ ꯁꯨꯅꯕ ꯊꯝꯂꯤꯕ ꯃꯤꯅꯥꯏ ꯑꯁꯤꯕꯨ ꯏꯃꯧ ꯑꯣꯏꯕ ꯀꯥꯏꯅ꯫ ꯏꯃꯥ, ꯃꯗꯨ ꯂꯥꯟꯒꯅꯤ꯫ ꯃꯤꯅꯅꯦ, ꯂꯩꯀꯥꯏ ꯃꯌꯥꯝ ꯃꯃꯥꯡꯁꯤꯗꯅꯦ, ꯌꯣꯟꯅꯕ ꯊꯕꯛꯇꯣ ꯁꯤꯟꯕꯤꯅꯨ꯫ ꯃꯤꯅ ꯅꯣꯛꯅꯅꯕ ꯈꯨꯕꯥꯛ ꯈꯨꯔꯒ꯫ ꯀꯔꯤ ꯋꯥꯈꯜꯂꯣꯟꯅꯣꯅꯦ ꯏꯃꯥꯕꯣ?" "ꯑꯗꯨꯝꯅ ꯃꯤꯅꯥꯏ ꯍꯥꯏꯗꯅ ꯍꯥꯏꯕꯗꯣ ꯉꯁꯤꯗꯤ ꯉꯁꯤ ꯑꯣꯏꯔꯦ꯫ ꯃꯇꯨꯡꯗ ꯏꯃꯥꯗ ꯑꯗꯨꯝꯅ ꯃꯤꯅꯥꯏ ꯍꯥꯏꯕ ꯋꯥꯍꯩꯗꯣ ꯍꯥꯏꯔꯛꯀꯅꯨꯀꯣ꯫ ꯏꯃꯥ ꯇꯥꯕ ꯌꯥꯝꯅ ꯅꯨꯡꯉꯥꯏꯇꯦ, ꯌꯥꯝ ꯁꯥꯎꯅꯤꯡꯉꯤ꯫ ꯂꯩꯀꯥꯏꯒꯤ ꯈꯜꯂꯒ ꯏꯁꯨ ꯅꯨꯄꯤ, ꯏꯃꯧ ꯅꯨꯄꯤ ꯊꯤꯒꯗ꯭ꯔꯣ? ꯂꯩꯀꯥꯏꯒ ꯂꯩꯃꯤꯟꯅꯒꯗꯕ ꯅꯠꯇꯦꯀꯣ꯫ ꯏꯃꯥꯈꯣꯏ, ꯏꯃꯧꯈꯣꯏ, ꯏꯆꯥꯁꯤꯡꯒ ꯂꯩꯒꯗꯕꯅꯤꯀꯣ꯫ ꯂꯩꯀꯥꯏꯒꯤ ꯈꯜꯂꯒ ꯏꯃꯧ ꯊꯤꯒꯗꯕ ꯅꯠꯇꯦ꯫ ꯑꯩꯈꯣꯏꯒꯤ ꯅꯨꯡꯉꯥꯏꯒꯗꯕ, ꯇꯨꯡꯒꯤ ꯏꯆꯥꯅ ꯏꯁꯨꯅ ꯅꯨꯡꯉꯥꯏꯅ ꯂꯩꯍꯧꯒꯗꯕ, ꯑꯩꯈꯣꯏꯕꯨ ꯁꯦꯕꯥ ꯇꯧꯕꯤꯒꯗꯕ ꯏꯃꯧ ꯊꯤꯒꯗꯕꯅꯤꯀꯣ꯫ ꯏꯃꯧꯒꯤ ꯋꯥꯈꯜꯂꯣꯟꯗꯣ ꯁꯣꯏꯔꯦ꯫ ꯂꯩꯀꯥꯏꯅ ꯅꯣꯛꯅꯈꯤꯅꯤ, ꯍꯔꯥꯎꯈꯤꯅꯤ, ꯁꯥꯎꯈꯤꯅꯤ ꯈꯟꯗꯨꯅ ꯏꯃꯧ ꯊꯤꯔꯕꯗꯤ ꯌꯥꯔꯔꯣꯏꯀꯣ꯫" "ꯆꯨꯝꯃꯤ ꯃꯃꯥ, ꯏꯃꯥꯅ ꯍꯥꯏꯔꯤꯕ ꯋꯥꯐꯝ ꯑꯁꯦ꯫ ꯂꯩꯔꯤꯕ ꯑꯩꯈꯣꯏ ꯑꯩꯈꯣꯏꯒꯤ ꯁꯦꯕꯥ ꯐꯖꯅ ꯇꯧꯕꯤꯒꯗꯕ ꯊꯤꯗꯗꯅ ꯂꯩꯀꯥꯏ ꯃꯌꯥꯝꯅ ꯅꯣꯛꯅꯈꯤꯅꯤ ꯍꯥꯏꯗꯨꯅ ꯍꯌꯦꯡ ꯑꯩꯈꯣꯏꯕꯨ ꯁꯦꯕꯥ ꯇꯧꯕꯤꯔꯣꯏꯗꯕ ꯑꯩꯈꯣꯏꯕꯨ ꯎꯕꯗ ꯐꯨ ꯐꯨ ꯀꯥꯝꯒꯗꯕ ꯏꯃꯧ ꯅꯨꯄꯤ ꯑꯃ ꯂꯥꯛꯂꯒ ꯇꯧꯕꯗꯣ ꯂꯩꯀꯥꯏ ꯃꯌꯥꯝꯅ ꯍꯔꯥꯎꯔꯒ ꯑꯩꯈꯣꯏꯅ ꯋꯥꯕꯗꯨꯅ ꯐꯕ꯭ꯔꯣ? ꯃꯨꯟꯅ ꯈꯜꯂꯨ꯫ ꯏꯃꯥꯅ ꯍꯥꯏꯔꯤꯕ ꯋꯥꯐꯝꯁꯦ ꯑꯩꯁꯨ ꯌꯥꯔꯕꯅꯤ꯫ ꯌꯥꯗꯕ ꯌꯥꯗꯦꯀꯣ꯫" ꯅꯨꯄꯤ ꯃꯆꯥ ꯑꯁꯤꯅ ꯃꯣꯏ ꯄꯥꯕꯨꯡꯒ ꯏꯃꯥꯒꯁꯦ ꯄꯨꯔꯥ ꯁꯨꯝꯈ꯭ꯔꯦꯕ꯫ ꯂꯩꯀꯥꯏ ꯃꯌꯥꯝꯒꯤ ꯂꯩꯔꯤꯕ ꯁꯃꯥꯖꯁꯤꯒꯤ ꯀꯔꯤꯃꯠꯇ ꯈꯟꯗꯕꯤꯗ ꯅꯨꯄꯤ ꯃꯆꯥ ꯑꯁꯤꯅ ꯍꯦꯟꯅ ꯂꯨꯏꯌꯦꯅ ꯈꯟꯈ꯭ꯔꯕꯅꯦꯕ꯫ ꯐꯔꯦ ꯏꯃꯥ, ꯃꯣꯏ ꯄꯥꯕꯨꯡ, ꯁꯤ ꯋꯥꯔꯤꯁꯤꯒꯤ ꯃꯇꯥꯡꯁꯤꯒꯤ ꯑꯣꯏꯔꯗꯤ ꯅꯃꯧꯗ ꯀꯔꯤꯃꯠꯇ ꯍꯥꯏꯕꯤꯔꯛꯑꯅꯨ, ꯅꯃꯧ ꯌꯥꯎꯍꯟꯕꯤꯔꯛꯑꯅꯨ꯫ ꯃꯃꯥ, ꯅꯪ ꯃꯨꯟꯅ ꯈꯟꯊꯧ꯫ ꯏꯃꯥꯒ ꯑꯩꯒꯅ ꯇꯥꯟꯅꯔꯤꯕ ꯋꯥꯐꯝ ꯑꯁꯦ ꯑꯩꯈꯣꯏꯒꯤ ꯇꯨꯡꯒꯤ ꯄꯨꯟꯁꯤꯗ ꯅꯨꯡꯉꯥꯏꯅꯕꯅꯤ꯫ ꯏꯆꯥ ꯑꯁꯤꯒꯤꯁꯨ ꯍꯌꯦꯡ ꯐꯥꯎꯕ ꯅꯨꯡꯉꯥꯏꯅ ꯍꯤꯡꯍꯧꯅꯕ ꯂꯩꯍꯧꯅꯕꯒꯤꯗꯃꯛꯇ ꯈꯜꯂꯤꯕꯅꯤ꯫ ꯑꯩꯈꯣꯏꯅ ꯃꯤꯠꯅ ꯈꯣꯡꯅ ꯎꯔꯕ ꯏꯃꯧ ꯑꯁꯦ ꯏꯃꯧ ꯑꯣꯏꯕꯗ ꯀꯔꯤꯁꯨ ꯀꯥꯏꯗꯦ ꯍꯥꯏꯅ ꯈꯜꯂꯤ꯫ ꯑꯩꯗꯤ ꯍꯦꯟꯅ ꯑꯗꯨꯝ ꯍꯔꯥꯎꯔꯤꯕꯅꯤ꯫ ꯅꯪꯅ ꯋꯥꯐꯝ ꯑꯁꯤꯒꯤ ꯅꯪꯉꯣꯟꯗ ꯋꯥ ꯑꯃꯠꯇ ꯍꯥꯏꯔꯛꯀꯅꯨ ꯍꯥꯏꯕꯗꯣ ꯑꯩꯈꯣꯏ ꯍꯥꯏꯔꯛꯇ꯭ꯔꯕꯁꯨ ꯌꯥꯏ, ꯅꯪꯉꯣꯟꯗ ꯍꯪꯗ꯭ꯔ ꯐꯥꯎꯕ ꯌꯥꯏ꯫ ꯑꯗꯨꯕꯨ ꯅꯪ ꯑꯁꯦ ꯌꯨꯝ ꯑꯁꯤꯒꯤ ꯃꯤ ꯑꯃꯅꯤ, ꯇꯥꯟꯅꯔꯝꯂꯤꯕꯅꯤ, ꯍꯪꯂꯤꯕꯅꯤ꯫ ꯅꯪꯉꯣꯟꯗ ꯍꯪꯗ꯭ꯔꯕꯁꯨ ꯑꯩꯈꯣꯏ ꯈꯛꯇ ꯑꯗꯨꯝ ꯍꯥꯏꯅꯕ ꯌꯥꯏ꯫ ꯑꯗꯣ ꯅꯪ ꯌꯥꯗꯕ ꯌꯥꯗꯦꯀꯣ, ꯌꯥꯒꯗꯕꯅꯤ꯫ ꯏꯕꯦꯝꯃ, ꯀꯔꯤꯒꯤꯅꯣ ꯅꯪꯅ ꯑꯗꯨꯛ ꯀꯟꯅ ꯁꯥꯎꯔꯤꯕꯗꯨꯕꯨ? ꯏꯃꯥꯅꯕꯨ ꯏꯆꯥꯁꯤꯡꯒꯤ ꯐꯠꯇꯅꯕ ꯁꯤꯜꯂꯛꯀꯗ꯭ꯔꯣ? ꯏꯃꯧꯒꯤ ꯐꯠꯇꯅꯕ ꯃꯥꯏ ꯊꯤꯅꯕ ꯏꯃꯥꯅ ꯀꯩꯗꯧꯅꯨꯡꯗ ꯁꯤꯟꯒꯗꯕ ꯅꯠꯇꯦꯀꯣ꯫ ꯏꯃꯨꯡ ꯑꯁꯤꯒꯤ ꯈꯜꯂꯒ ꯏꯃꯥꯅ ꯆꯥꯝꯃꯔꯛ ꯈꯜꯂꯕ ꯃꯇꯨꯡꯗ ꯋꯥꯐꯝ ꯑꯁꯦ ꯏꯆꯥꯅꯨꯄꯥꯗ ꯍꯧꯗꯣꯛꯂꯝꯂꯤꯕꯅꯤ꯫ ꯏꯃꯧꯅꯁꯨ ꯌꯥꯒꯗꯕꯅꯤꯀꯣ꯫ ꯁꯥꯎꯒꯅꯨ, ꯏꯃꯥꯅ ꯐꯅꯕ ꯁꯤꯜꯂꯤꯕꯅꯤ꯫ ꯏꯃꯥ, ꯅꯃꯧꯅ ꯌꯥꯝꯅ ꯁꯥꯎꯕꯒꯤ ꯋꯥꯐꯝ ꯅꯠꯇꯦꯗ꯫ ꯏꯃꯥ ꯑꯩꯈꯣꯏꯕꯨ ꯂꯥꯟꯅ ꯈꯟꯕꯒꯤ ꯋꯥꯐꯝꯁꯨ ꯅꯠꯇꯦ꯫ ꯇꯧꯔꯛꯀꯗꯕ ꯇꯨꯡꯗ ꯑꯣꯏꯔꯛꯀꯗꯕꯁꯤꯡꯗꯣ ꯅꯃꯧꯅ ꯁꯨꯝ ꯐꯣꯡꯗꯣꯛꯆꯕꯒꯤ ꯋꯥꯅꯤ꯫ ꯅꯃꯧꯒꯤꯗꯤ ꯀꯔꯤꯁꯨ ꯁꯤꯗꯩꯗ ꯊꯤꯡꯕ ꯌꯥꯗꯕ ꯑꯗꯨ ꯑꯗꯥꯒꯤ ꯏꯃꯥ ꯑꯩꯈꯣꯏ ꯃꯣꯏ ꯄꯥꯕꯨꯡ ꯈꯣꯏꯅ ꯁꯤꯟꯕꯗꯣ ꯅꯃꯧꯁꯨ ꯑꯗꯨꯝ ꯌꯥꯏ꯫ ꯑꯗꯨꯗ ꯑꯐ ꯐꯠꯇꯗꯣ ꯁꯨꯝ ꯇꯥꯟꯅꯕꯒꯤ ꯋꯥꯅꯤ꯫ ꯍꯦꯛ ꯇꯥꯕꯗ ꯅꯃꯧꯗꯤ ꯁꯥꯎꯅꯤꯡꯂꯨꯕꯒꯤꯅꯤ꯫ ꯏꯃꯥ ꯑꯩꯈꯣꯏꯕꯨ, ꯃꯣꯏ ꯄꯥꯕꯨꯡ ꯈꯣꯏꯕꯨ ꯁꯥꯎꯅꯤꯡꯂꯨꯕꯒꯤ ꯍꯦꯛꯇ ꯁꯥꯎꯔꯛꯄ ꯉꯥꯡꯉꯛꯄ ꯅꯠꯇꯦ ꯏꯃꯥ꯫ ꯐꯔꯦ, ꯏꯃꯥꯒ ꯃꯣꯏ ꯄꯥꯕꯨꯡꯒ ꯆꯞ ꯌꯨꯡꯅ ꯐꯤꯕꯝ ꯑꯗꯣ ꯂꯦꯞꯂꯕꯗꯤ ꯑꯗꯨꯝ ꯇꯧꯕꯤꯔꯣ ꯌꯥꯔꯦ꯫ ꯅꯃꯧꯒꯤꯗꯤ ꯀꯔꯤꯁꯨ ꯍꯥꯏꯅꯤꯡꯉꯥꯏ ꯂꯩꯇꯦ꯫ ꯏꯃꯥ ꯑꯩꯈꯣꯏꯅ ꯁꯤꯟꯕꯗꯣ ꯑꯗꯨꯝ ꯌꯥꯔꯦ, ꯑꯗꯨꯝ ꯇꯧꯕꯤꯔꯣ꯫ ꯐꯔꯦ, ꯐꯔꯦ, ꯏꯃꯥꯁꯨ ꯍꯔꯥꯎꯔꯦ꯫ ꯏꯃꯥꯅ ꯏꯆꯥꯁꯤꯡꯒꯤ ꯏꯃꯧꯁꯤꯡꯒꯤ ꯐꯠꯇꯅꯕ ꯁꯤꯟꯒꯗꯕ ꯅꯠꯇꯦ꯫ ꯇꯨꯡ ꯀꯣꯏꯅꯒꯤ ꯈꯜꯂꯒ ꯏꯃꯥꯅ ꯊꯕꯛꯁꯤꯡ ꯑꯁꯦ ꯁꯤꯜꯂꯤꯕꯅꯤ꯫ ꯐꯔꯦ, ꯐꯔꯦ, ꯅꯊꯧ ꯇꯧꯖꯔꯨꯔꯣ꯫ ꯍꯣꯏ, ꯏꯃꯥ꯫ ꯏꯃꯥ, ꯏꯃꯥꯅ ꯅꯨꯃꯤꯠ ꯑꯐꯕ ꯑꯃ ꯌꯦꯡꯊꯣꯛꯄꯤꯗꯨꯅ ꯃꯈꯣꯏ ꯑꯅꯤꯒꯤ ꯂꯨꯍꯣꯡꯅꯕꯒꯤ ꯊꯧꯔꯥꯡꯗꯣ ꯂꯥꯡꯅꯕ ꯇꯧꯁꯤ, ꯏꯃꯥ꯫ ꯃꯇꯝ ꯀꯨꯏꯅ ꯊꯤꯟꯊꯔꯅꯨ, ꯏꯃꯥ꯫ ꯊꯨꯅ ꯂꯨꯍꯣꯡꯊꯣꯛꯄꯤꯗꯨꯅ ꯏꯃꯨꯡ ꯑꯁꯤꯒꯤ ꯏꯃꯧ ꯅꯨꯄꯤ ꯑꯣꯏꯗꯨꯅ ꯋꯥꯈꯜꯁꯨ ꯅꯨꯡꯉꯥꯏꯅ ꯂꯩꯖꯔꯁꯅꯨ꯫ ꯑꯩꯗꯤ ꯅꯨꯡꯁꯤꯕꯅ ꯆꯥꯛ ꯏꯟꯁꯥꯡ ꯊꯣꯡꯕꯅ ꯍꯥꯎꯔꯤꯕ ꯏꯃꯥ, ꯑꯩꯗꯤ ꯌꯥꯝꯅ ꯍꯔꯥꯎꯔꯦ ꯏꯃꯥ꯫ ꯐꯔꯦ ꯐꯔꯦ, ꯏꯃꯥꯅ ꯄꯥꯟꯖꯤ ꯑꯐꯕ ꯑꯃ ꯌꯦꯡꯗꯨꯅ ꯀꯔꯤ ꯅꯨꯃꯤꯠꯇ ꯀꯔꯝꯕ ꯊꯕꯥꯟꯗ ꯂꯨꯍꯣꯡꯕꯅ ꯐꯒꯗꯒꯦ ꯍꯥꯏꯗꯣ ꯏꯃꯥ ꯌꯦꯡꯂꯨꯔꯒꯦ꯫ ꯏꯍꯦ, ꯏꯃꯥꯗꯤ ꯑꯃꯨꯛ ꯀꯥꯎꯔꯨꯔꯦꯅꯦ꯫ ꯑꯔꯨꯕꯤꯒꯤꯗꯤ ꯀꯨꯊꯤ ꯂꯩꯔꯝꯃꯣꯏꯅꯦꯍꯦ ꯇꯧꯔꯤꯁꯦ꯫ ꯑꯣ, ꯐꯔꯦ ꯐꯔꯦ꯫ ꯏꯃꯥ ꯑꯩꯈꯣꯏꯅ ꯌꯦꯡꯒꯗꯧꯔꯤꯕ ꯄꯥꯟꯖꯤ ꯑꯗꯨꯗ ꯍꯪꯂꯒꯦ꯫ ꯑꯗꯨꯒ ꯃꯔꯝ ꯄꯨꯝꯕꯗꯣ ꯏꯆꯥꯗ ꯑꯃꯨꯛ ꯍꯥꯏꯔꯒꯦ꯫ ꯐꯔꯦ ꯐꯔꯦ, ꯏꯃꯥ ꯒꯨꯂꯤ ꯆꯥꯒꯗꯕꯁꯨ ꯂꯩꯔꯤ, ꯆꯪꯂꯒꯦꯀꯣ꯫ ꯍꯣꯏ ꯏꯃꯥ, ꯆꯪꯕꯤꯔꯣ꯫ ꯍꯤꯗꯥꯛ ꯒꯨꯂꯤ ꯆꯥꯕꯗꯣ ꯃꯇꯝ ꯆꯥꯅ ꯆꯥꯅ ꯆꯥꯕꯤꯌꯨꯀꯣ ꯏꯃꯥ꯫ ꯍꯤꯗꯥꯛ ꯒꯨꯂꯤ ꯆꯥꯕꯒꯤꯗꯤ ꯏꯕꯨꯡꯉꯣ, ꯏꯁꯨ ꯅꯨꯄꯤ ꯑꯔꯨꯕꯤ ꯑꯁꯦ ꯏꯃꯥꯕꯨ ꯁꯦꯟꯅꯔꯤꯕ ꯁꯦꯀꯦꯟ ꯑꯃꯠꯇ, ꯃꯤꯅꯤꯠ ꯑꯃꯠꯇ ꯁꯦꯟꯅꯕ ꯌꯥꯕ ꯅꯠꯇꯦ꯫ ꯏꯃꯥꯒꯤ ꯍꯤꯗꯥꯛ ꯆꯥꯕ ꯁꯣꯏꯈꯤꯅꯤ ꯍꯥꯏꯗꯨꯅ ꯁꯦꯟꯅꯗꯨꯅ ꯑꯗꯨꯝ ꯂꯩꯔꯤꯕꯅꯤ꯫ ꯅꯨꯡꯁꯤꯈ꯭ꯔꯦ ꯏꯁꯨ ꯑꯁꯦ꯫ ꯏꯃꯥꯒꯤ ꯈꯟꯕꯁꯦ ꯃꯥꯅ ꯎꯕꯗ ꯏꯃꯥ ꯌꯥꯝꯅ ꯍꯔꯥꯎꯏ꯫ ꯑꯕꯣꯛ, ꯒꯨꯂꯤ ꯆꯥꯕ ꯃꯇꯝ ꯍꯦꯜꯂꯦ꯫ ꯂꯥꯛꯑꯣ, ꯑꯩꯗꯤ ꯉꯁꯥꯏꯗꯒꯤ ꯉꯥꯏꯕꯅꯦ, ꯑꯕꯣꯛ ꯁꯨꯡꯂꯥꯛ ꯂꯥꯛꯇꯦ꯫ ꯂꯥꯛꯃꯟꯗꯕꯗꯨꯗ ꯅꯁꯨ ꯅꯣꯏꯅ ꯀꯧꯕ ꯂꯥꯛꯑꯕꯅꯦ꯫ ꯂꯥꯛꯑꯣ, ꯒꯨꯂꯤ ꯆꯥꯕ ꯃꯇꯝ ꯍꯦꯟꯈ꯭ꯔꯦ꯫ ꯍꯣꯏ, ꯍꯣꯏ, ꯂꯥꯛꯂꯒꯦ, ꯂꯥꯛꯂꯒꯦ꯫ ꯑꯕꯣꯛꯁꯨ ꯁꯣꯝꯗ ꯋꯥꯔꯤ ꯑꯃ ꯀꯟꯅ ꯁꯥꯟꯅꯔꯤꯉꯩꯗ꯫ ꯇꯨ, ꯑꯩꯅ ꯍꯥꯏꯗ꯭ꯔꯥ ꯏꯕꯨꯡꯉꯣ? ꯌꯦꯡꯉꯨ, ꯇꯧꯔꯤꯁꯤꯅꯤ꯫ ꯏꯁꯨ ꯅꯨꯄꯤ ꯃꯂꯥꯗꯨꯅ ꯅꯣꯡꯃꯇ ꯏꯃꯥꯒꯤ ꯒꯨꯂꯤ ꯆꯥꯔꯕ꯭ꯔꯥ ꯍꯪꯕꯤꯕ ꯅꯠꯇꯦ꯫ ꯏꯁꯨ ꯑꯁꯤꯅ ꯏꯃꯥꯒꯤꯗꯃꯛꯇ ꯁꯦꯕꯥ ꯇꯧꯕꯤꯔꯤꯕ, ꯍꯣꯠꯅꯔꯤꯕ ꯃꯌꯥꯝ ꯑꯁꯦ ꯏꯃꯥ ꯄꯦꯜꯂꯤ꯫ ꯏꯃꯥ ꯆꯪꯂꯨꯈꯤꯒꯦꯀꯣ, ꯉꯥꯏꯍꯥꯛ ꯐꯝꯍꯧꯈꯣꯀꯣ, ꯒꯨꯂꯤ ꯆꯥꯔꯨꯈꯤꯒꯦ꯫ ꯐꯔꯦꯗ, ꯏꯃꯥꯅ ꯍꯔꯥꯎꯅ ꯑꯁꯨꯝꯅ ꯂꯩꯕꯁꯦ ꯃꯆꯥ ꯑꯩꯒꯤꯁꯨ ꯑꯄꯦꯟꯕꯅꯤ꯫ ꯏꯃꯥꯒꯤ ꯁꯦꯕꯥ ꯇꯧꯕꯤꯗꯨꯅ ꯂꯨꯅ ꯇꯧꯕꯤꯔꯤꯕ ꯏꯆꯥ ꯑꯁꯦ ꯑꯁꯤꯅ ꯏꯃꯧ ꯑꯣꯏꯔꯕꯗꯤ ꯑꯩꯁꯨ ꯍꯔꯥꯎꯔꯦ꯫ ꯏꯕꯨꯡꯉꯣ, ꯑꯕꯣꯛꯅ ꯉꯔꯥꯡ ꯅꯨꯡꯗꯥꯡ ꯍꯥꯏꯈꯤꯕꯗꯣ, ꯅꯪꯕꯨ ꯉꯥꯛꯇ ꯆꯠꯃꯤꯟꯅꯔꯨ ꯍꯥꯏꯕꯅꯤ, ꯑꯕꯣꯛꯀꯤ ꯋꯥꯇꯔ ꯕꯦꯒ ꯑꯃꯠꯇ ꯂꯩꯕꯤꯔꯨ ꯍꯥꯏꯔꯒ ꯅꯪꯅ ꯅꯤꯡꯉꯥꯏꯗꯅ ꯐꯝꯗꯣꯛꯇꯨꯅ ꯂꯩꯔꯝꯂꯦ꯫ ꯑꯦ, ꯑꯕꯣꯛ, ꯑꯩꯗꯤ ꯄꯨꯡꯀꯥꯎ ꯀꯥꯎꯋꯦꯍꯦ꯫ ꯆꯠꯂꯨꯔ ꯂꯣꯏꯔꯦ ꯀꯩꯅꯣ ꯑꯗꯨꯕꯨ, ꯑꯕꯣꯛ, ꯑꯩꯗꯤ ꯀꯥꯎꯈꯤꯕꯩꯅꯦ ꯇꯁꯦꯡꯅ꯫ ꯂꯥꯛꯑꯣ, ꯂꯥꯛꯑꯣ, ꯑꯗꯨꯗꯤ ꯑꯔꯨꯕꯤꯒ ꯆꯠꯃꯤꯟꯅꯔꯨꯔꯣꯀꯣ꯫ ꯑꯕꯣꯛꯅ ꯍꯥꯏꯈ꯭ꯔꯕꯅꯤ꯫ ꯃꯥꯁꯨ ꯂꯣꯏꯁꯤꯜꯍꯜꯂꯝꯃꯒꯦꯀꯣ꯫ ꯊꯣꯛꯂꯛꯑꯣ, ꯊꯣꯛꯂꯛꯑꯣ꯫ ꯍꯣꯏ ꯑꯕꯣꯛ, ꯑꯩꯗꯤ ꯑꯗꯨꯝ ꯁꯨꯃꯥꯏꯅ ꯁꯨꯝ ꯆꯠꯈ꯭ꯔꯗꯧꯅꯤꯗ꯫ ꯑꯩꯗꯤ ꯂꯣꯏꯁꯟꯗ꯭ꯔꯁꯨ ꯌꯥꯔꯅꯤ꯫ ꯂꯥꯛꯑꯣ, ꯂꯥꯛꯑꯣ, ꯊꯣꯛꯂꯛꯑꯣ ꯑꯗꯨꯗꯤ꯫ ꯏꯁꯨ ꯅꯨꯄꯤ ꯑꯔꯨꯕꯤꯁꯨ ꯊꯣꯛꯍꯜꯂꯛꯑꯒꯦꯀꯣ, ꯂꯥꯛꯑꯣ꯫ ꯑꯔꯨꯕꯤ, ꯅꯪꯕꯨ ꯑꯗꯨꯗ ꯁꯦꯠꯂꯛꯏꯕ ꯗ꯭ꯔꯦꯁꯁꯤꯡꯗꯣ ꯅꯠꯇꯕ ꯑꯝꯇ ꯂꯩꯇ꯭ꯔꯕꯣ? ꯀꯩꯅꯣ ꯇꯧꯔꯛꯏꯗꯨꯕꯣ? ꯇꯥꯃꯣ, ꯑꯩꯒꯤꯗꯤ ꯐꯤꯔꯣꯜ ꯑꯃꯠꯇ ꯂꯩꯇꯦ꯫ ꯁꯤꯐꯥꯎ ꯃꯂꯥꯗꯒꯤ ꯂꯧꯔꯒ ꯁꯦꯠꯂꯛꯏꯅꯤ ꯇꯥꯃꯣ꯫ ꯌꯥꯅꯤꯗ, ꯕꯖꯥꯔ ꯐꯥꯎ ꯆꯠꯄꯕꯨ ꯀꯩꯗꯧꯋꯦ ꯍꯥꯏꯅꯣ? ꯄꯪꯁꯦꯠ ꯁꯦꯠꯂ ꯂꯣꯏꯔꯦ ꯗ꯭ꯔꯦꯁꯀꯤꯕꯨ꯫ ꯍꯣꯏꯗ, ꯀꯩꯗꯧꯋꯦ ꯍꯥꯏꯕꯅꯣ ꯗ꯭ꯔꯦꯁꯄꯨ, ꯅꯠꯇ꯭ꯔꯥ? ꯆꯠꯂꯁꯤꯔꯥ? ꯍꯣꯏ, ꯆꯠꯂꯁꯤ ꯇꯥꯃꯣ꯫ ꯗ꯭ꯔꯦꯁꯀꯤꯗꯤ ꯅꯆꯜꯂꯦ ꯊꯣꯏꯗꯣꯛꯅ ꯀꯩꯁꯨ ꯈꯟꯗꯦꯗ ꯇꯥꯃꯣ, ꯄꯪꯁꯦꯠ ꯁꯦꯠꯂ ꯄꯪꯂꯩ ꯂꯩꯔ ꯂꯣꯏꯔꯦꯅ ꯑꯗꯨꯝ ꯈꯜꯂꯤ꯫ ꯆꯠꯂꯁꯤ ꯇꯥꯃꯣ꯫ ꯑꯔꯨꯕꯤꯁꯦ ꯍꯥꯟꯅꯗꯤ ꯏꯆꯜꯅꯦ ꯈꯟꯗꯨꯅ ꯀꯩꯁꯨ ꯈꯜꯂꯝꯗꯕꯅꯤ꯫ ꯑꯕꯣꯛꯅ ꯀꯩ ꯀꯩꯅꯣ ꯃꯌꯥꯝ ꯍꯥꯏꯖꯤꯜꯂꯛꯇꯅ ꯍꯧꯖꯤꯛꯇꯤ ꯀꯔꯤꯅꯣ ꯄꯪꯇꯟꯗ ꯇꯜꯍꯜꯂꯦ ꯏꯁꯥꯁꯦ꯫ ꯕꯤꯠꯀ ꯑꯝꯇ ꯂꯩꯇꯦ ꯇꯧꯔꯦ꯫ ꯇꯥꯃꯣ, ꯒꯥꯔꯤ ꯊꯧꯕꯗ ꯑꯗꯨꯃꯥꯏꯅ ꯃꯥꯏ ꯂꯩꯊꯣꯛꯑꯒ ꯃꯨꯔꯨꯝ ꯃꯨꯔꯨꯝ ꯁꯣꯟꯕꯁꯦ ꯑꯩ ꯌꯥꯝ ꯄꯥꯈꯠꯂꯦ꯫ ꯃꯥꯡꯗ ꯑꯗꯨꯝ ꯌꯦꯡꯉ ꯊꯧꯕꯤꯌꯣ꯫ ꯍꯣꯏ, ꯍꯣꯏ, ꯀꯩꯁꯨ ꯇꯧꯔꯣꯏꯗ, ꯑꯩ ꯁꯨꯝ ꯋꯥꯈꯜ ꯑꯃ ꯈꯜꯂꯝꯕꯅꯤ꯫ ꯇꯥꯃꯣ ꯁꯤꯒꯤ ꯃꯑꯣꯡꯁꯦ ꯃꯑꯣꯡ ꯑꯃ ꯏꯇꯧ ꯇꯧꯏ꯫ ꯑꯩꯕꯨ ꯀꯔꯤꯃꯠꯇ ꯊꯧꯁꯥꯗꯕꯒꯨꯝꯕ ꯑꯃ ꯇꯧꯏ꯫ ꯍꯥꯟꯅꯒ ꯃꯥꯟꯅꯈꯤꯗ꯭ꯔꯦ꯫ ꯑꯩꯒ ꯂꯨꯍꯣꯡꯅꯤ ꯈꯣꯠꯅꯤ ꯀꯥꯏꯅ ꯑꯕꯣꯛꯅ ꯍꯥꯏꯕꯗꯨꯗꯒꯤ ꯑꯣꯏꯔ ꯖꯥꯠꯂꯥ? ꯑꯗꯨꯕꯨ ꯑꯣꯏꯅꯤꯡꯕ ꯑꯣꯏꯁꯅꯨ, ꯑꯩꯗꯤ ꯑꯩꯅ ꯈꯜꯂꯤꯕ, ꯑꯩꯅ ꯂꯥꯛꯏꯕ ꯊꯕꯛꯁꯤꯒꯤ ꯃꯥꯏ ꯄꯥꯛꯇꯕ ꯌꯥꯗꯦ꯫ ꯇꯥꯃꯣ ꯁꯥꯌꯣꯟꯅ ꯍꯥꯏꯔꯤꯕ ꯊꯕꯛꯁꯤꯡ ꯑꯁꯤ ꯑꯃꯃꯝꯇ ꯇꯧꯗꯕ ꯌꯥꯗꯦ꯫ ꯑꯗꯨꯅ ꯇꯥꯃꯣꯁꯤꯅ ꯌꯥꯅꯤꯡꯗ꯭ꯔꯕꯁꯨ ꯅꯝꯗꯨꯅ ꯑꯩꯗꯤ ꯂꯨꯍꯣꯡꯅꯕ ꯍꯣꯠꯅꯒꯅꯤ꯫ ꯑꯣꯏꯅꯤꯡꯕ ꯑꯣꯏꯁꯅꯨ, ꯑꯩꯅ ꯈꯜꯂꯤꯕ ꯊꯕꯛꯁꯤꯡ ꯑꯁꯦ ꯄꯥꯡꯊꯣꯛꯇꯕ ꯌꯥꯗꯦ꯫ ꯑꯩꯅ ꯅꯨꯡꯁꯤꯕꯗꯤ ꯇꯥꯃꯣ ꯁꯥꯌꯣꯟꯅꯤ꯫ ꯇꯥꯃꯣ ꯁꯥꯌꯣꯟꯅ ꯍꯥꯏꯔꯛꯄ ꯊꯕꯛ ꯈꯨꯗꯤꯡꯃꯛ ꯑꯩ ꯄꯥꯡꯊꯣꯛꯇꯕ ꯌꯥꯗꯦ꯫ ꯑꯔꯨꯕꯤ, ꯀꯩꯗꯧꯔꯒꯦ ꯅꯣꯟꯊꯔꯒ ꯃꯨꯔꯨꯝ ꯃꯨꯔꯨꯝꯒ ꯁꯣꯜꯂꯤꯗꯨꯕꯣ? ꯀꯩꯗꯧꯕ ꯌꯥꯎꯔꯒꯦ? ꯄꯥꯈꯠꯂꯤꯔꯣ? ꯒꯥꯔꯤꯁꯨ ꯌꯥꯝ ꯀꯟꯅ ꯊꯧꯕ ꯅꯠꯇꯦꯗ, ꯀꯩꯁꯨ ꯈꯟꯒꯅꯨ꯫ ꯀꯩꯗꯧꯔꯒꯦ ꯅꯪꯕꯣ? ꯇꯥꯃꯣ, ꯀꯩꯁꯨ ꯇꯧꯗꯦꯗ, ꯑꯩ ꯁꯨꯝ ꯋꯥꯈꯜ ꯑꯃ ꯈꯜꯂꯝꯕꯅꯤ꯫ ꯃꯊꯣꯡ ꯃꯔꯥꯡꯁꯨ ꯈꯪꯗꯕ, ꯃꯃꯥ ꯃꯄꯥ ꯂꯩꯇꯕ ꯅꯨꯄꯤ ꯑꯁꯤꯕꯨ ꯏꯃꯨꯡ ꯑꯁꯤꯒꯤ ꯏꯃꯧ ꯑꯣꯏꯔꯅꯤ ꯀꯥꯏꯅ ꯍꯦꯛꯇ ꯆꯞ ꯌꯨꯡꯅ ꯂꯦꯞꯅꯩꯅꯦ꯫ ꯀꯔꯤꯅꯣ ꯁꯤꯕꯨ? ꯀꯔꯝꯕ ꯃꯄꯥꯅꯣ ꯁꯤꯕꯨ? ꯃꯃꯥ ꯑꯁꯤꯁꯨ ꯆꯞ ꯍꯦꯛ ꯃꯥꯟꯅꯩꯅꯦ꯫ ꯐꯩ ꯐꯠꯇꯦ ꯑꯗꯨꯗ ꯀꯔꯤꯝꯇ ꯋꯥꯈꯜꯁꯤꯡꯁꯤꯗ ꯈꯟꯊꯗ꯭ꯔꯕ ꯈꯪꯗꯦꯅꯦ꯫ ꯃꯣꯏꯅ ꯈꯟꯕꯇ ꯆꯨꯝꯃꯤ ꯍꯥꯏꯅ ꯈꯜꯂꯤꯅꯦ꯫ ꯌꯨꯝ ꯑꯁꯤꯗ ꯃꯇꯝ ꯀꯨꯏꯅ ꯂꯩꯕꯁꯨ ꯅꯠꯇ꯭ꯔꯤꯕ, ꯃꯇꯝ ꯈꯔ ꯂꯩꯕꯁꯤꯗꯕꯨ ꯅꯨꯄꯤ ꯑꯁꯤꯒꯤ ꯋꯥꯈꯜ ꯆꯞ ꯆꯥꯅ ꯈꯪꯕ ꯉꯝꯕꯁꯨ ꯅꯠꯇꯕ ꯃꯣꯏꯅ꯫ ꯀꯔꯤ ꯃꯃꯥ ꯃꯆꯥꯅꯣ ꯈꯪꯗꯦꯅꯦ, ꯆꯞ ꯌꯨꯡꯅꯒ ꯆꯞ ꯃꯥꯟꯅꯩꯌꯦ꯫ ꯑꯩ ꯏꯆꯥꯅꯨꯄꯥꯗ ꯐꯣꯟ ꯇꯧꯗꯕ ꯌꯥꯗꯦ꯫ ꯀꯔꯤ ꯀꯔꯤꯅꯣ ꯈꯔ ꯃꯉꯣꯟꯗ ꯍꯪꯍꯧꯔꯒ ꯇꯥꯟꯅꯍꯧꯗ꯭ꯔꯕꯗꯤ ꯐꯔꯛꯑꯣꯏꯗꯧꯔꯤ꯫ ꯑꯩ ꯐꯣꯟ ꯑꯝꯇ ꯇꯧꯒꯦ꯫ ꯀꯩꯅꯣ ꯃꯥꯅ ꯐꯣꯟ ꯄꯥꯏꯗ꯭ꯔꯤꯁꯤꯕꯣ? ꯌꯨꯝꯗꯒ ꯂꯩꯇ ꯖꯥꯠꯂ ꯇꯧꯔꯤꯁꯤꯕꯣ? ꯐꯣꯟ ꯁꯨꯡꯄꯥꯏ ꯄꯥꯏꯔꯛꯇꯦꯃꯤ꯫ ꯑꯇꯣꯞꯄꯒꯤ ꯑꯉꯥꯡꯅꯤꯗ ꯇꯧꯔꯤꯁꯦ ꯑꯩꯕꯣ꯫ ꯍꯜꯂꯣ, ꯏꯕꯨꯡꯉꯣ, ꯅꯪ ꯌꯨꯝꯗ ꯂꯩꯕ꯭ꯔꯣ? ꯀꯥꯏ ꯂꯩꯒꯦ? ꯌꯨꯝꯗ ꯂꯩꯌꯦ, ꯏꯃꯥ꯫ ꯏꯃꯥ ꯅꯪꯒ ꯋꯥ ꯑꯝꯇ ꯇꯥꯟꯅꯗꯕ ꯌꯥꯗ꯭ꯔꯦꯅꯦ꯫ ꯑꯩꯈꯣꯏ ꯏꯃꯥꯒ ꯑꯩꯒ ꯍꯦꯛ ꯍꯦꯛ ꯊꯦꯡꯅꯕ ꯃꯐꯝꯗꯣ, ꯑꯗꯨꯗ ꯉꯥꯛꯇ ꯊꯣꯛꯂꯛꯑꯣ꯫ ꯏꯃꯥ ꯍꯧꯖꯤꯛ ꯂꯥꯛꯑ ꯉꯥꯏ ꯂꯩꯔꯝꯃꯒꯦꯀꯣ꯫ ꯂꯥꯛꯑꯣ, ꯂꯥꯛꯑꯣ꯫ ꯏꯃꯥ, ꯁꯤꯗ ꯁꯨꯝ ꯍꯥꯏꯔꯛꯑꯣ ꯀꯩꯅꯣ꯫ ꯅꯠꯇꯦ, ꯍꯧꯖꯤꯛ ꯁꯤꯗ ꯍꯥꯏꯅꯕ ꯌꯥꯔꯣꯏꯌꯦ꯫ ꯂꯥꯛꯑꯣ, ꯏꯃꯥ ꯉꯥꯏꯔꯒ ꯂꯩꯔꯝꯃꯒꯦꯀꯣ꯫ ꯍꯣꯏ, ꯏꯃꯥ, ꯂꯥꯛꯑꯒꯦ ꯑꯗꯨꯗꯤ꯫ ꯑꯣ, ꯊꯝꯃꯦ, ꯊꯝꯃꯦ꯫ ꯂꯥꯛꯑꯣ, ꯂꯥꯛꯑꯣ꯫ ꯏꯆꯥꯅꯨꯄꯥꯒ ꯇꯥꯟꯅꯍꯧꯗ꯭ꯔꯕꯗꯤ ꯀꯔꯤ ꯑꯣꯏꯔꯛꯀꯅꯤ? ꯁꯦ ꯑꯐꯕ ꯊꯕꯛ ꯅꯠꯇꯦ꯫ ꯑꯩ ꯑꯃꯨꯛꯇ ꯆꯠꯍꯧꯔꯨꯈꯤꯒꯦ꯫ ꯀꯩꯗꯧꯔꯖꯥꯠꯅꯣ ꯑꯩꯈꯣꯏ ꯃꯥꯁꯤꯅ ꯑꯃꯨꯛ ꯐꯣꯟ ꯑꯃꯨꯛ ꯇꯧꯁꯜꯂꯛꯏꯁꯤꯅ? ꯑꯣꯕꯦ ꯑꯣꯕꯦ ꯂꯥꯛꯇ ꯌꯥꯗꯦ ꯀꯥꯏꯅ ꯑꯃꯨꯛ ꯇꯧꯔꯛꯏꯁꯤꯅ? ꯀꯩꯗꯧꯕ ꯌꯥꯎꯔꯖꯥꯠꯅꯣ ꯑꯩꯕꯣ? ꯀꯧꯉꯩ ꯀꯧꯔꯒ ꯑꯩꯕꯨ ꯑꯃꯨꯛ ꯊꯦꯝꯃꯒ ꯍꯔꯥꯎꯍꯜꯂ ꯊꯥꯔꯛꯇꯣꯏ ꯑꯣꯏꯔꯝꯒꯅꯦꯕ꯫ ꯑꯩꯈꯣꯏ ꯃꯥꯏ ꯍꯧꯅꯕꯤ ꯇꯧꯔꯛꯀꯗꯣꯏꯅꯤ ꯍꯣꯔꯦꯟ, ꯁꯣꯏꯗꯕꯤ ꯇꯧꯔꯛꯇꯣꯏꯅꯤ꯫ ꯂꯥꯛꯇ꯭ꯔꯦꯃꯤ, ꯀꯩꯗꯧꯕ ꯌꯥꯎꯔꯖꯥꯠꯅꯣ? ꯑꯩꯅ ꯑꯗꯨꯛ ꯐꯖꯅ ꯍꯥꯏꯈ꯭ꯔꯤꯗꯨꯕꯣ? ꯐꯅꯗꯤ ꯀꯨꯏꯔꯦ ꯑꯩꯅ ꯉꯥꯏꯈꯠꯂꯛꯏꯁꯦ, ꯍꯧꯖꯤꯛꯐꯥꯎ ꯂꯥꯛꯇꯦꯃꯤ꯫ ꯏꯃꯥꯅꯅꯦ, ꯏꯆꯥꯕꯨ ꯀꯧꯔꯤꯕꯁꯦ ꯌꯥꯝꯅ ꯂꯨꯕ ꯋꯥꯔꯤ ꯑꯃ ꯁꯥꯟꯅꯅꯕꯒꯤꯗꯃꯛꯇꯅꯤ꯫ ꯌꯨꯝ ꯑꯗꯨꯗꯅꯦ, ꯃꯊꯣꯡ ꯃꯔꯝ ꯈꯪꯗꯕ ꯅꯨꯄꯤ ꯑꯃ ꯂꯥꯛꯑꯦ꯫ ꯌꯨꯝ ꯂꯩꯖꯗꯦ, ꯀꯅꯥꯁꯨ ꯂꯩꯖꯗꯦꯅ ꯌꯨꯝꯗꯨꯗ ꯂꯩꯍꯜꯂꯦ ꯑꯩꯈꯣꯏ ꯏꯃꯥꯅ꯫ ꯑꯗꯨꯒ ꯅꯨꯄꯤ ꯑꯗꯣ ꯏꯆꯥꯅꯨꯄꯥ, ꯃꯥꯒꯤ ꯃꯆꯥꯅꯨꯄꯥ ꯑꯍꯟꯗꯣ ꯑꯗꯨꯗ ꯊꯥꯖꯅꯕ ꯂꯨꯍꯣꯡꯅꯕ ꯀꯟꯅ ꯁꯤꯜꯂꯤꯌꯦ꯫ ꯑꯩꯅ ꯌꯥꯔꯣꯏꯅ ꯊꯤꯡꯕꯅꯤ꯫ ꯑꯗꯣ ꯃꯣꯏꯅꯅꯦ, ꯅꯝꯗꯨꯅ ꯍꯣꯡꯅꯕ ꯍꯣꯠꯅꯔꯤ꯫ ꯑꯗꯨꯅ ꯏꯆꯥꯗ ꯈꯪꯍꯟꯅꯤꯡꯗꯨꯅꯅꯦ, ꯀꯧꯔꯛꯂꯤꯕꯅꯤ꯫ ꯐꯣꯟꯗ ꯍꯥꯏꯅꯕ ꯌꯥꯗꯕꯒꯤꯅꯤ꯫ ꯑꯁ, ꯑꯩꯅ ꯀꯥꯞꯄ ꯇꯦꯟ ꯄꯥꯜꯂ ꯃꯥꯜꯂꯦꯍꯦ꯫ ꯀꯔꯤ ꯍꯥꯏꯕꯅꯣ? ꯅꯪꯅ ꯑꯃꯨꯛ ꯃꯔꯨꯝ ꯃꯔꯨꯝ ꯁꯣꯜꯂꯤꯗꯨꯅ? ꯀꯩꯗꯧꯔꯦ ꯍꯥꯏꯕꯅꯣ? ꯏꯃꯥꯅ ꯁꯣꯝꯗ ꯇꯦꯟꯁꯟ ꯀꯥ ꯂꯥꯛꯏꯉꯩꯁꯤꯗ꯫ ꯏꯃꯥ, ꯑꯩꯅ ꯁꯨꯝ ꯋꯥꯈꯜ ꯑꯃ ꯈꯜꯂꯝꯕꯅꯤꯕ, ꯇꯣꯉꯥꯟꯕ ꯋꯥꯈꯜꯅꯤ꯫ ꯏꯃꯥꯗꯨ ꯑꯗꯨꯒꯤ ꯋꯥꯔꯤꯗꯨꯒꯤ ꯅꯠꯇꯦ꯫ ꯍꯣꯡꯁꯅꯨ ꯀꯩꯅꯣ, ꯃꯤ ꯃꯣꯏꯅ ꯃꯃꯧ ꯑꯣꯏꯕ ꯄꯥꯝꯗꯅ ꯇꯧꯖꯔꯤꯗꯨꯕꯨ꯫ ꯍꯣꯡꯈꯤꯁꯅꯨ, ꯑꯗꯨ ꯀꯩꯗꯧꯔꯦ ꯍꯥꯏꯅꯣ? ꯏꯃꯥꯁꯨ ꯌꯥꯎ ꯀꯩꯅꯣ꯫ ꯃꯣꯏꯅ ꯃꯃꯧ ꯑꯣꯏꯅꯤꯡꯗꯅ, ꯃꯁꯨ ꯑꯣꯏꯅꯤꯡꯗꯅ ꯍꯔꯥꯎ ꯍꯔꯥꯎ ꯇꯧꯖꯔꯤꯗꯨꯕꯨ ꯑꯗꯨꯝ ꯌꯥꯍꯜꯂꯣ ꯀꯩꯅꯣ꯫ ꯊꯤꯡꯉꯨꯔꯅꯨ ꯏꯃꯥꯅ꯫ ꯑꯗꯣ ꯑꯩꯁꯨ ꯊꯤꯡꯉꯝꯃꯦ, ꯍꯥꯟꯅ ꯌꯥꯔꯝꯗꯦ, ꯁꯥꯎꯔꯝꯃꯦ꯫ ꯑꯗꯣ ꯍꯧꯖꯤꯛꯇꯤꯅꯦ, ꯇꯧꯔꯣ ꯍꯥꯏꯗꯅ ꯊꯥꯗꯣꯛꯑꯕꯅꯤ, ꯌꯥꯔꯕꯅꯤ꯫ ꯏꯃꯥꯅ ꯊꯤꯡꯉꯝꯗ꯭ꯔꯕꯅꯤ꯫ ꯃꯣꯏꯒꯤ ꯃꯁꯨ ꯅꯨꯄꯤ ꯂꯨꯍꯣꯡꯕꯗꯕꯨ ꯏꯃꯥ ꯑꯩꯈꯣꯏꯅꯤꯅ ꯈꯟꯅꯔꯤꯕ ꯋꯥꯈꯜ ꯑꯗꯨꯒ ꯃꯣꯏꯒ ꯃꯔꯤ ꯀꯩꯁꯨ ꯂꯩꯅꯗꯦ ꯀꯩꯅꯣ꯫ ꯍꯣꯡꯒꯦ ꯍꯣꯡꯁꯅꯨ, ꯑꯗꯨꯝ ꯇꯧꯁꯅꯨ꯫ ꯑꯩꯈꯣꯏꯅ ꯇꯥꯟꯅꯔꯤꯕ, ꯑꯩꯈꯣꯏꯅ ꯄꯥꯝꯃꯤꯕ ꯑꯦꯝꯁꯦ ꯊꯨꯡꯅꯕ ꯍꯣꯠꯅꯔ ꯂꯣꯏꯔꯦ ꯏꯃꯥ꯫ ꯏꯃꯥꯅ ꯑꯗꯨ ꯑꯃꯨꯛ ꯊꯤꯡ ꯈꯣꯠꯇꯅ ꯇꯧꯔꯨꯅꯨꯀꯣ꯫ ꯀꯩꯁꯨ ꯍꯥꯏꯔꯨꯅꯨ ꯏꯃꯥ, ꯑꯗꯨꯝ ꯍꯣꯡꯁꯅꯨ꯫ ꯍꯣꯏ, ꯍꯣꯏ, ꯊꯤꯡꯗ꯭ꯔꯕꯅꯤ ꯏꯃꯥ, ꯌꯥꯔꯕꯅꯤ, ꯃꯣꯏ ꯊꯣꯛꯄ ꯇꯧꯔꯣꯅꯅꯦ ꯊꯥꯗꯣꯛꯑꯕꯅꯤ꯫ ꯑꯗꯣ ꯏꯆꯥꯕꯨ ꯀꯔꯤ ꯀꯔꯤ ꯆꯥꯔꯤꯒꯦ, ꯀꯃꯥꯏꯅ ꯇꯧꯔꯤꯒꯦ? ꯏꯃꯥꯅ ꯊꯥꯈꯤꯕ ꯄꯩꯁꯥꯁꯤꯡꯗꯨꯕꯨ ꯂꯣꯏꯈ꯭ꯔꯕ꯭ꯔꯣ? ꯑꯃꯨꯛꯀ ꯍꯥꯄꯛꯑꯣꯔꯣ? ꯏꯃꯥ, ꯅꯆꯥꯒꯤ ꯄꯩꯁꯥꯗꯣ ꯈꯔ ꯊꯥꯔꯛꯄ ꯌꯥꯔꯦꯗ꯫ ꯉꯍꯥꯟ ꯑꯃꯨꯛ ꯊꯥꯔꯛꯈꯤꯕꯗꯨꯗꯤ ꯋꯥꯠꯁꯨ ꯋꯥꯠꯂꯤ꯫ ꯑꯩ ꯑꯗꯨꯝ ꯈꯪꯗꯦ, ꯖꯔ ꯖꯔ ꯂꯣꯏꯁꯤꯟꯈꯤ꯫ ꯑꯗꯣ ꯈꯔ ꯊꯥꯔꯛꯑꯣ, ꯈꯔ ꯌꯥꯝ ꯊꯥꯔꯛꯑꯣ ꯍꯟꯗꯛꯇꯤ꯫ ꯈꯖꯤꯛ ꯈꯛꯇ ꯇꯧꯔꯛꯀꯅꯣꯕ꯫ ꯏꯃꯥꯒꯤ ꯍꯧꯅꯕꯤ ꯂꯤꯛꯏꯃꯦꯅ ꯈꯖꯤꯛ ꯈꯖꯤꯛꯇ ꯇꯧꯔꯦ, ꯅꯨꯡꯉꯥꯏꯇꯦꯕ꯫ ꯈꯔ ꯌꯥꯝ ꯊꯥꯔꯛꯑꯣꯀꯣ꯫ ꯅꯪꯁꯨ ꯏꯕꯨꯡꯉꯣ, ꯌꯥꯝꯃꯟꯈ꯭ꯔꯦ꯫ ꯏꯃꯥꯅ ꯊꯥꯔꯤꯕ ꯄꯩꯁꯥꯗꯨꯕꯨ ꯋꯥꯠꯂꯤ ꯌꯥꯝꯗꯦ ꯀꯥꯏꯅ꯫ ꯂꯨꯄꯥ 50,000 ꯊꯥꯔꯤꯗꯣ ꯋꯥꯠꯂꯕ? ꯑꯣ, ꯐꯔꯦ, ꯐꯔꯦ꯫ ꯏꯃꯥꯅꯦ ꯍꯣꯔꯦꯟ ꯑꯃꯨꯛ ꯈꯔ ꯊꯥꯔꯛꯂꯒꯦ꯫ ꯑꯗꯣ ꯍꯥꯟꯅꯒꯤ ꯑꯗꯨꯃꯥꯏꯅꯗꯤ ꯊꯥꯔꯛꯑꯣꯏꯀꯣ꯫ ꯅꯪꯁꯨꯅꯦ ꯈꯔ ꯈꯔ ꯍꯩꯕ ꯁꯤꯡꯕ ꯇꯝꯃꯨ꯫ ꯄꯩꯁꯥ ꯑꯗꯨꯛ ꯑꯗꯨꯛ ꯌꯥꯝꯕꯗꯨꯕꯨ ꯆꯠ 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 ꯂꯣꯏꯁꯤꯜꯂꯕꯗꯤ ꯀꯃꯥꯏꯅ ꯇꯧꯗꯣꯔꯤ? ꯅꯪꯁꯨ ꯈꯔ ꯁꯦꯚꯤꯡ ꯇꯧꯗꯨꯅ ꯍꯣꯠꯅꯧ ꯌꯥꯗ꯭ꯔꯣ? ꯀꯔꯤꯒꯤꯅꯣ? ꯊꯕꯛ ꯆꯥꯊꯣꯛꯇꯅ ꯑꯗꯨꯝ ꯂꯣꯏꯁꯤꯜꯂꯕ꯭ꯔꯣ? ꯏꯃꯥ, ꯀꯥꯏꯗꯩ ꯂꯣꯏꯁꯤꯟꯗꯣꯏꯅꯣꯕ? ꯀꯩꯁꯨ ꯁꯤꯐꯥꯎ ꯆꯥꯕ ꯊꯛꯄ ꯅꯠꯇꯦ꯫ ꯌꯥꯝ ꯂꯤꯛꯅ ꯋꯥꯅ ꯁꯤꯖꯤꯟꯅꯈ꯭ꯔꯖꯥꯠꯅꯤ꯫ ꯒꯥꯔꯤ ꯊꯥꯎ ꯌꯥꯝ ꯇꯥꯡꯉꯦꯕ ꯏꯃꯥ, ꯑꯗꯨꯅꯅꯤ꯫ ꯊꯥꯎ ꯍꯥꯟꯕꯁꯤꯗꯅꯤ꯫ ꯐꯔꯦ ꯏꯃꯥ, ꯍꯣꯔꯦꯟ ꯊꯥꯔꯛꯑꯣꯀꯣ꯫ ꯑꯗꯨ ꯑꯃꯨꯛ ꯀꯥꯎꯈꯤꯅꯤ꯫ ꯐꯔꯦ, ꯐꯔꯦ, ꯏꯃꯥ ꯍꯣꯔꯦꯟ ꯊꯥꯔꯛꯑꯒꯦ꯫ ꯅꯪꯁꯨ ꯆꯠꯂꯣ, ꯏꯃꯥꯁꯨ ꯆꯠꯂꯒꯦꯀꯣ꯫ ꯌꯥꯝ ꯀꯨꯏꯅ ꯂꯩꯕ ꯌꯥꯗꯦ꯫ ꯆꯠꯂꯣ, ꯆꯠꯂꯣ꯫ ꯑꯩꯅ ꯀꯥꯞꯈꯤꯕ ꯇꯦꯟ ꯄꯥꯜꯂꯦ꯫ ꯍꯧꯖꯤꯛꯇꯤ ꯅꯨꯡꯉꯥꯏꯔꯦꯗ꯫ ꯑꯩꯅ ꯅꯤꯡꯕ ꯊꯨꯡꯉꯅꯤ꯫ ꯁꯤꯗꯤ ꯑꯩ ꯌꯨꯝꯗ ꯆꯠꯂꯒ ꯃꯦꯁꯦꯖ ꯁꯠ ꯁꯠ ꯊꯥꯔꯨꯗꯕ ꯌꯥꯗꯦ꯫ ꯑꯔꯨꯕꯤꯗꯣ ꯑꯝꯇ ꯎꯅꯗꯕ ꯌꯥꯗꯦ, ꯌꯥꯝ ꯊꯨꯅ꯫